ꯍꯥꯏ ꯃꯌꯥꯝ ꯉꯁꯤꯗꯤ ꯁꯣꯏꯕꯨꯝꯁꯤ ꯐꯖꯅ ꯑꯃ ꯂꯣꯜꯂꯦꯀꯣ. ꯑꯗꯨꯒ ꯁꯤꯅ ꯁꯟ ꯊꯣꯡꯕꯅꯦ. ꯑꯗꯨꯒ ꯁꯤꯗ ꯀꯣꯠꯅꯕ ꯊꯕꯤ ꯈꯔ ꯂꯩꯔꯦ, ꯁꯤꯗ ꯃꯔꯣꯏ ꯈꯔ ꯂꯩꯔꯦ. ꯑꯗꯨꯗꯤ ꯃꯌꯥꯝ ꯍꯧꯅꯕ ꯇꯧꯔꯁꯤꯀꯣ. ꯑꯁ ꯐꯖꯔꯦꯍꯦ ꯐꯖꯅ ꯁꯣꯏꯕꯨꯝ ꯏꯔꯣꯝꯕꯁꯤꯅꯤ ꯑꯩꯅ ꯆꯥꯅꯤꯡꯉꯤꯁꯦ. ꯃꯅꯝꯕꯣꯛꯇꯤ ꯐꯖꯔꯦ ꯃꯅꯝꯕꯣꯛꯇꯤ. ꯁꯟ ꯃꯇꯣꯡꯁꯦ ꯍꯥꯞꯆꯤꯜꯂ ꯏꯔꯣꯝꯕꯁꯤ ꯍꯥꯎꯔꯦ.
smoke ที่พอเลยhào đấy bạn Hai mem ngasih tentang hello san lagi tentang video tentang channel mem bye bye